ꯔꯣꯕꯥꯔꯠ ꯂꯦꯋꯦꯟꯗꯣꯁꯀꯤꯒꯤ ꯋꯥꯔꯤ꯫ ꯅꯨꯄꯥ ꯑꯁꯦ ꯑꯐꯥꯎꯕ ꯐꯨꯠꯕꯣꯂꯔꯁꯤꯡꯒꯤ ꯃꯅꯨꯡꯗ ꯑꯃꯅꯤ꯫ ꯄꯣꯂꯦꯟꯒꯤꯅꯤ ꯑꯃꯁꯨꯡ 1988ꯇ ꯄꯣꯛꯄꯅꯤ꯫ ꯃꯍꯥꯛ ꯁ꯭ꯇ꯭ꯔꯥꯏꯀꯔ ꯑꯣꯏꯅ ꯁꯥꯟꯅꯩ ꯕꯨꯟꯗꯦꯁꯂꯤꯒꯥ ꯀ꯭ꯂꯕ ꯕꯥꯌꯔꯟ ꯃ꯭ꯌꯨꯅꯤꯛꯀꯤ ꯑꯣꯏꯅ, ꯑꯗꯨꯒ ꯄꯣꯂꯦꯟ ꯅꯦꯁꯅꯦꯜ ꯇꯤꯝꯒꯤ ꯀꯦꯞꯇꯦꯟꯅꯤ꯫ ꯃꯍꯥꯛꯄꯨ ꯌꯥꯝꯅꯃꯛ ꯃꯁꯛ ꯈꯪꯅꯕꯁꯦ ꯄ꯭ꯂꯦ ꯄꯣꯖꯤꯁꯟ ꯇꯥꯍꯟꯕ, ꯇꯦꯛꯅꯤꯛ ꯐꯖꯕ ꯑꯃꯗꯤ ꯐꯤꯅꯤꯁꯤꯡ ꯐꯖꯕꯒꯤꯗꯃꯛꯅꯤ꯫ ꯕꯨꯟꯗꯦꯁꯂꯤꯒꯥꯒꯤ ꯍꯤꯁꯇ꯭ꯔꯤꯒꯤ ꯑꯣꯏꯅꯗꯤ ꯂꯦꯋꯦꯟꯗꯣꯁꯀꯤ ꯁꯛꯁꯦꯁꯐꯨꯜ ꯄ꯭ꯂꯦꯌꯔꯁꯤꯡꯒꯤ ꯃꯔꯛꯇ ꯑꯃ ꯑꯣꯏꯕꯒ ꯂꯣꯏꯅꯅ Best Striker of All Time ꯍꯥꯏꯅ ꯈꯪꯅꯩ꯫ ꯃꯥꯅ ꯄꯨꯟꯅ 500 ꯁꯤꯅꯤꯌꯔ ꯀꯦꯔꯤꯌꯔ ꯒꯣꯜ ꯇꯧꯔꯝꯃꯤ ꯀ꯭ꯂꯕꯀꯤꯗꯃꯛ ꯑꯃꯁꯨꯡ ꯃꯥꯒꯤ ꯀꯟꯇ꯭ꯔꯤꯒꯤꯗꯃꯛ꯫ ꯑꯍꯥꯟꯕꯗ ꯂꯦꯋꯦꯟꯗꯣꯁꯀꯤ 1996ꯇꯒꯤ 1997 ꯐꯥꯎꯕ ꯄꯥꯔꯇꯤꯖꯥꯟ ꯂꯦꯖꯅꯣ ꯀ꯭ꯂꯕꯀꯤ ꯑꯣꯏꯅ ꯌꯥꯎꯔꯛꯄꯅꯤ꯫ 1997ꯗꯒꯤ 2004 ꯐꯥꯎꯕ ꯑꯃꯨꯛ MKS ꯚꯥꯔꯁꯣꯚꯥ ꯋꯥꯔꯁꯣ ꯀ꯭ꯂꯕꯇ ꯁꯥꯟꯅꯔꯝꯈꯤ꯫ ꯂꯦꯋꯦꯟꯗꯣꯁꯀꯤꯒꯤ ꯃꯄꯥ ꯖꯨꯗꯣ ꯆꯦꯝꯄꯤꯌꯟꯅꯤ꯫ ꯃꯄꯥꯅ ꯃꯥꯕꯨ ꯑꯐꯥꯎꯕ ꯐꯨꯠꯕꯣꯜ ꯄ꯭ꯂꯦꯌꯔ ꯑꯃ ꯑꯣꯏꯕ ꯄꯥꯝꯖꯔꯛꯈꯤ꯫ ꯃꯥꯒꯤ ꯃꯄꯥ 2005ꯇ ꯂꯩꯈꯤꯗꯦ꯫ ꯃꯥꯒꯤ ꯃꯤꯡ ꯔꯣꯕꯥꯔꯠ ꯍꯥꯏꯕꯁꯦ ꯃꯄꯥꯅ ꯊꯣꯜꯂꯝꯕꯅꯤ, ꯃꯤꯅ ꯃꯥꯒꯤ ꯃꯤꯡ ꯂꯧꯕ ꯂꯥꯏꯅꯕ꯫ ꯃꯃꯥꯁꯨ ꯚꯣꯂꯤꯕꯣꯜ ꯄ꯭ꯂꯦꯌꯔ ꯑꯃꯅꯤ꯫ ꯃꯤꯡꯅ ꯏꯌꯣꯅꯥ ꯀꯧꯏ꯫ ꯃꯆꯜꯒꯤ ꯃꯤꯡꯅ ꯃꯤꯂꯦꯅꯥ ꯀꯧꯏ꯫ ꯚꯣꯂꯤꯕꯣꯜ ꯄ꯭ꯂꯦꯌꯔꯅꯤ ꯑꯃꯁꯨꯡ ꯄꯣꯂꯦꯟ ꯅꯦꯁꯅꯦꯜ ꯇꯤꯝ ꯑꯟꯗꯔ 21ꯗ ꯌꯥꯎꯏ꯫ ꯃꯈꯣꯏꯒꯤ ꯏꯟꯇꯥꯌꯔ ꯐꯦꯃꯤꯂꯤ ꯁꯥꯟꯅ ꯈꯣꯠꯅꯕꯒ ꯃꯔꯤ ꯂꯩꯅꯔꯛꯈꯤ, ꯍꯧꯖꯤꯛꯁꯨ ꯂꯩꯔꯤ꯫ ꯃꯁꯤꯅ ꯂꯣꯏꯗ꯭ꯔꯤ, ꯂꯦꯋꯦꯟꯗꯣꯁꯀꯤꯒꯤ ꯋꯥꯏꯐꯁꯨ ꯑꯔꯥꯏ ꯑꯆꯝ ꯅꯠꯇꯦ, 2009ꯒꯤ ꯀꯔꯥꯇꯤ ꯋꯥꯔꯜ ꯀꯞꯇ ꯕ꯭ꯔꯣꯟꯖ ꯐꯪꯈꯤꯕꯤꯅꯤ꯫ ꯃꯆꯥꯅꯨꯄꯤ ꯑꯅꯤ ꯂꯩꯖꯔꯦ ꯂꯦꯋꯦꯟꯗꯣꯁꯀꯤꯒꯤ, ꯑꯃꯅ ꯀ꯭ꯂꯥꯔꯥ ꯀꯧꯏ, ꯑꯃꯅ ꯂꯣꯔꯥ ꯀꯧꯏ꯫ ꯃꯤꯡꯁꯤꯗꯤ ꯅꯣꯛꯅꯤꯡꯉꯤ, ꯀ꯭ꯂꯥꯔꯥ ꯑꯃꯁꯨꯡ ꯂꯣꯔꯥ꯫ ꯂꯦꯋꯦꯟꯗꯣꯁꯀꯤꯒꯤ ꯀꯦꯔꯤꯌꯔ ꯐꯖꯕꯒ ꯂꯣꯏꯅꯅ ꯃꯥꯒꯤ ꯏꯖꯨꯀꯦꯁꯟ ꯌꯦꯡꯂꯨꯕ ꯇꯥꯔꯒꯗꯤ ꯃꯍꯥꯛ ꯕꯦꯆꯦꯂꯔꯅꯤ ꯐꯤꯖꯤꯀꯦꯜ ꯏꯖꯨꯀꯦꯁꯟꯗ꯫ ꯏꯟꯇꯔꯅꯦꯁꯅꯦꯜ ꯀꯦꯔꯤꯌꯔꯗ ꯌꯦꯡꯂꯨꯕꯗ 2008ꯇꯒꯤ ꯍꯧꯅ ꯂꯦꯋꯦꯟꯗꯣꯁꯀꯤꯅ 120 ꯍꯦꯟꯅ ꯀꯦꯞꯁ ꯐꯪꯈ꯭ꯔꯦ ꯑꯃꯁꯨꯡ ꯄꯣꯂꯦꯟ ꯅꯦꯁꯅꯦꯜ ꯇꯤꯝꯒꯤ ꯃꯦꯝꯕꯔ ꯑꯣꯏꯔꯛꯈꯤ 2012ꯇ, ꯌꯨꯔꯣ 2016ꯗ ꯑꯃꯁꯨꯡ 2018 ꯐꯤꯐꯥ ꯋꯥꯔꯜ ꯀꯞꯇ ꯑꯃꯁꯨꯡ ꯌꯨꯔꯣ 2020ꯗ꯫ ꯏꯟꯇꯔꯅꯦꯁꯅꯦꯜ ꯒꯣꯜ 72 ꯇꯧꯈ꯭ꯔꯦ ꯑꯃꯁꯨꯡ ꯄꯣꯂꯦꯟꯒꯤ ꯑꯣꯏꯅ ꯑꯣꯜ ꯇꯥꯏꯝ ꯇꯣꯞ ꯁ꯭ꯀꯣꯔꯔ ꯃꯥꯅ ꯇꯥꯔꯤ꯫ ꯂꯦꯋꯦꯟꯗꯣꯁꯀꯤ IFFHS World Best Scorer Award 2015ꯗ ꯐꯪꯈꯤ ꯑꯃꯁꯨꯡ ꯁꯦꯝ ꯑꯣꯅꯔ ꯑꯁꯦ 2020ꯗꯁꯨ ꯐꯪꯈꯤ꯫ ꯃꯁꯤꯇ ꯅꯠꯇꯅ 2020ꯗ ꯂꯦꯋꯦꯟꯗꯣꯁꯀꯤ Best FIFA Men's Player Award ꯈꯨꯗꯣꯜ ꯐꯪꯈꯤ꯫ ꯃꯥꯅ ꯍꯧꯖꯤꯛ ꯐꯥꯎꯗ ꯐꯪꯈ꯭ꯔꯕ ꯑꯦꯋꯥꯔꯗ ꯑꯃꯁꯨꯡ ꯔꯤꯀꯣꯒꯅꯤꯁꯟ ꯌꯥꯝꯈ꯭ꯔꯦ, ꯂꯣꯏꯅꯅ ꯁꯤꯡꯊꯥꯕ ꯋꯥꯒꯅꯤ꯫ ꯂꯦꯋꯦꯟꯗꯣꯁꯀꯤꯅ ꯍꯥꯏ, "ꯑꯩꯅ ꯆꯍꯤ 6ꯇ ꯐꯥꯔꯤꯉꯩ 1994ꯗ ꯋꯥꯔꯜ ꯀꯞ ꯁꯥꯟꯅꯕ ꯎꯍꯧꯈꯤ ꯑꯃꯁꯨꯡ ꯔꯣꯕꯥꯔꯇꯣ ꯕꯥꯒꯤꯌꯣꯒꯤ ꯃꯁꯥꯟꯅ ꯌꯥꯝꯅ ꯄꯥꯝꯖꯈꯤ꯫ ꯑꯩꯒꯤ ꯆꯍꯤꯅ 10ꯗꯒꯤ 14ꯒꯤ ꯑꯗꯨꯋꯥꯏꯗ ꯑꯦꯂꯦꯖꯥꯟꯗ꯭ꯔꯣ ꯗꯦꯜ ꯄꯥꯏꯔꯣꯒꯤ ꯃꯁꯥꯟꯅ ꯌꯥꯝꯅ ꯄꯥꯝꯖꯈꯤ꯫ ꯑꯩꯒꯤ ꯑꯣꯏꯅ ꯃꯥꯅ ꯕꯦꯁ ꯄ꯭ꯂꯦꯌꯔ ꯑꯣꯏꯈꯤ꯫" ꯄꯤꯛꯂꯤꯉꯩꯗꯒꯤ ꯂꯦꯋꯦꯟꯗꯣꯁꯀꯤ ꯐꯨꯠꯕꯣꯜ ꯍꯩꯗꯨꯅ ꯊꯣꯔꯛꯂꯦ ꯍꯥꯏꯕ ꯌꯥꯏ꯫ ꯃꯈꯣꯏꯒꯤ ꯂꯣꯀꯦꯜꯗ ꯂꯩꯕ ꯀ꯭ꯂꯕ ꯄꯥꯔꯇꯤꯖꯥꯟ ꯂꯦꯖꯅꯣ ꯀꯧꯕ ꯑꯃꯗ ꯔꯦꯖꯤꯁꯇꯔꯗ ꯑꯣꯏꯗꯕ ꯄ꯭ꯂꯦꯌꯔ ꯑꯃ ꯑꯣꯏꯅ ꯁꯥꯟꯅꯕ ꯍꯧꯔꯛꯈꯤꯕꯅꯤ꯫ 1997ꯗ MKS ꯋꯥꯔꯁꯣꯚꯥ ꯋꯥꯔꯁꯣꯗ ꯖꯣꯏꯟ ꯇꯧꯈꯤ꯫ ꯃꯇꯝꯗꯨꯗ ꯃꯥꯒꯤ ꯆꯍꯤ 7ꯇ ꯐꯥꯔꯤ꯫ ꯇꯞꯅ ꯇꯞꯅ ꯃꯥꯕꯨ ꯃꯌꯥꯝꯅ ꯃꯁꯛ ꯈꯪꯂꯛꯈꯤ꯫ ꯄꯣꯂꯦꯟꯒꯤ ꯑꯐꯥꯎꯕ ꯐꯨꯠꯕꯣꯂꯔ ꯑꯃ ꯑꯣꯏꯔꯒꯅꯤ ꯍꯥꯏꯕ ꯑꯁꯦ ꯃꯌꯥꯝꯅ ꯚꯥꯞ ꯇꯥꯈꯤ꯫ 2008ꯇꯗꯤ ꯂꯦꯋꯦꯟꯗꯣꯁꯀꯤꯕꯨ ꯂꯦꯛ ꯄꯣꯖꯅꯟ ꯀ꯭ꯂꯕꯇ ꯁꯥꯏꯟ ꯇꯧꯍꯟꯈꯤ, 1.5 ꯃꯤꯂꯤꯌꯟ ꯄꯣꯂꯦꯟ ꯃꯅꯤꯅ꯫ ꯔꯣꯕꯥꯔꯠ ꯂꯦꯋꯦꯟꯗꯣꯁꯀꯤ ꯑꯐꯥꯎꯕꯅꯤ꯫ ꯑꯐꯥꯎꯕ ꯁ꯭ꯇ꯭ꯔꯥꯏꯀꯔ ꯃꯉꯥ ꯇꯔꯨꯛꯀꯤ ꯃꯅꯨꯡꯗ ꯃꯥꯁꯨ ꯆꯜꯂꯤ꯫ ꯁꯦꯟꯇꯔ ꯐꯣꯔꯋꯥꯔꯗ ꯇꯧꯕꯗ ꯃꯃꯤꯡ ꯌꯥꯝꯅ ꯆꯠꯂꯤ꯫ ꯍꯥꯏꯠꯁꯨ ꯐꯩ, ꯕꯦꯂꯦꯟꯁ ꯄꯨꯕ ꯉꯝꯃꯤ, ꯃꯄꯥꯡꯒꯜ ꯐꯩ, ꯌꯥꯝꯅ ꯂꯧꯁꯤꯡ ꯁꯤꯡꯅ ꯁꯥꯟꯅꯩ ꯍꯥꯏꯔꯤ꯫ 2021ꯒꯤ 28 ꯑꯥꯒꯁꯇ ꯕꯨꯟꯗꯦꯁꯂꯤꯒꯥꯅ ꯍꯥꯔꯊꯥ BSCꯒ ꯁꯥꯟꯅꯕꯗ ꯂꯦꯋꯦꯟꯗꯣꯁꯀꯤꯅ ꯍꯦꯇ꯭ꯔꯤꯛ ꯇꯧꯈꯤ꯫ ꯂꯦꯋꯦꯟꯗꯣꯁꯀꯤ ꯑꯃꯗꯤ ꯃꯥꯒꯤ ꯋꯥꯏꯐ ꯑꯟꯅꯥꯅ ꯂꯥꯏꯔꯕ ꯑꯋꯥꯕ ꯑꯉꯥꯡꯁꯤꯡꯒꯤ ꯁꯦꯟ ꯃꯇꯦꯡ ꯇꯧꯏ ꯍꯥꯏꯔꯤ꯫ ꯄꯣꯂꯦꯟꯒꯤ ꯋꯥꯔꯁꯣꯗ ꯃꯈꯣꯏꯅ ꯍꯥꯡꯕ ꯆꯤꯜꯗ꯭ꯔꯦꯟꯁ ꯃꯦꯃꯣꯔꯤꯌꯦꯜ ꯍꯦꯜꯊ ꯏꯟꯁꯇꯤꯇ꯭ꯌꯨꯠ ꯑꯃ ꯂꯩ, ꯃꯗꯨꯗ ꯄꯕ꯭ꯂꯤꯛꯀꯤ ꯍꯦꯜꯞ ꯇꯧꯏ꯫ 2014ꯗ ꯂꯦꯋꯦꯟꯗꯣꯁꯀꯤꯕꯨ ꯄꯣꯂꯦꯟꯒꯤ ꯑꯣꯏꯅ ꯌꯨꯅꯤꯁꯦꯐꯀꯤ ꯒꯨꯗꯋꯤꯜ ꯑꯦꯝꯕꯦꯁꯦꯗꯔ ꯑꯣꯏꯅ ꯁꯦꯝꯈꯤ꯫ ꯀꯣꯚꯤꯗ-19 ꯄꯦꯟꯗꯦꯃꯤꯛꯀꯤ ꯃꯇꯝꯗ ꯂꯦꯋꯦꯟꯗꯣꯁꯀꯤ ꯑꯃꯗꯤ ꯃꯥꯒꯤ ꯋꯥꯏꯐꯅ 1 ꯃꯤꯂꯤꯌꯟ ꯌꯨꯔꯣ ꯗꯣꯅꯦꯠ ꯇꯧꯈꯤ ꯃꯌꯥꯝꯒꯤ ꯑꯐꯕꯒꯤꯗꯃꯛ꯫ ꯃꯈꯣꯏꯒꯤ ꯂꯥꯏꯐ ꯁꯛꯁꯦꯁꯀꯤ ꯃꯊꯛꯇ ꯁꯛꯁꯦꯁꯅꯤ꯫ ꯂꯦꯋꯦꯟꯗꯣꯁꯀꯤ ꯑꯣꯏꯅ ꯚꯤꯗꯤꯑꯣ ꯃꯇꯦꯛ ꯑꯁꯤꯗ ꯂꯣꯏꯕ ꯅꯠꯇꯦ, ꯃꯥꯒꯤ ꯋꯥꯔꯤ ꯂꯤꯔꯕꯗꯤ ꯃꯇꯝ ꯌꯥꯝꯅ ꯁꯥꯡꯅ ꯆꯪꯒꯅꯤ꯫ ꯚꯤꯗꯤꯑꯣ ꯑꯁꯤ ꯃꯇꯥꯡ ꯑꯁꯤꯗ ꯇꯦꯟꯁꯤꯟꯖꯔꯒꯦ꯫ ꯌꯦꯡꯕꯤꯕꯒꯤꯗꯃꯛ ꯊꯥꯒꯠꯆꯔꯤ꯫ ꯆꯦꯅꯦꯜ ꯑꯁꯤꯗ ꯑꯅꯧꯕ ꯑꯣꯏꯔꯕꯗꯤ ꯁꯕꯁꯀ꯭ꯔꯥꯏꯕ ꯇꯧꯕ ꯑꯗꯨꯇꯪꯒ ꯀꯥꯎꯕꯤꯒꯅꯨ꯫ ꯊꯥꯒꯠꯆꯔꯤ꯫